It is not their forefather property. ꯃꯣꯏ ꯃꯄꯥ ꯃꯃꯥꯒꯤ ꯂꯝ ꯅꯠꯇꯦꯕꯁꯦ꯫ ꯁꯤ ꯃꯄꯥ ꯃꯃꯥꯒꯤ ꯂꯝ ꯅꯠꯇꯦ ꯑꯃ꯫ ꯑꯗꯨꯅ ꯁꯤ ꯁꯨꯃꯥꯏꯅ ꯑꯩ ꯏꯍꯥꯟ ꯍꯥꯟꯕꯗ ꯄꯥꯎꯅꯤꯂꯥꯜꯒꯤꯁꯤ ꯑꯩ ꯊꯝꯖꯒꯦ꯫ ꯍꯧꯖꯤꯛ ꯂꯩꯔꯤꯕ BJPꯒꯤ ꯚꯥꯔꯠꯀꯤ ꯁꯔꯀꯥꯔ, ꯂꯣꯏꯅ ꯂꯣꯏꯅꯅ ꯍꯧꯖꯤꯛ ꯂꯩꯔꯤꯕ BJPꯒꯤ ꯑꯣꯔꯒꯅꯥꯏꯖꯦꯁꯟꯒꯗꯣ, ꯑꯗꯩ BJP ꯑꯣꯐꯤꯁꯇ ꯍꯧꯖꯤꯛ ꯐꯝꯃꯤꯕ ꯃꯌꯥꯝꯒꯗꯣ ꯃꯁꯤ ꯁꯤ ꯌꯧꯅ ꯍꯥꯏꯔꯒꯗꯤ ꯃꯣꯏ ꯚꯥꯞ ꯇꯥꯔꯝꯕ ꯌꯥꯔꯦꯅ ꯈꯜꯂꯤ꯫ ꯑꯗꯨꯅ ꯁꯤꯒꯨꯝꯕ ꯋꯥꯍꯩ ꯋꯥꯇꯥꯁꯤꯡꯁꯤ ꯑꯃꯨꯛ ꯍꯟꯅ ꯇꯧꯍꯟꯗꯕ ꯐꯩ꯫ ꯑꯗꯨꯒ ꯄꯥꯎꯅꯤꯂꯥꯜ ꯍꯥꯎꯀꯤꯞꯀꯤ ꯃꯪ, ꯀꯨꯀꯤꯒꯤ ꯃꯪꯗꯤ ꯃꯅꯤꯄꯨꯔꯒꯤ ꯄ꯭ꯔꯖꯥ ꯄꯨꯝꯅꯃꯛꯀꯤ ꯑꯁꯤꯕ ꯍꯛꯆꯥꯡꯗ ꯅꯦꯠꯂꯒ ꯆꯠꯂ ꯐꯥꯎꯕ ꯐꯪꯉꯣꯏ ꯍꯥꯏꯗꯅ ꯑꯩ ꯍꯥꯏꯒꯦ꯫ ꯍꯧꯖꯤꯛ ꯐꯥꯎꯕꯗ ꯑꯩꯈꯣꯏꯒꯤ BJPꯒꯤ ꯄꯥꯔꯇꯤꯅ ꯇꯨꯃꯤꯟꯅ ꯂꯩꯕ ꯍꯥꯏꯕꯁꯦ ꯑꯣꯟꯊꯣꯛꯅ ꯑꯩꯈꯣꯏꯒꯤ ꯂꯥꯏꯕꯛ ꯊꯤꯕ꯫ BJPꯒꯤ ꯁꯪꯕꯤꯙꯥꯟꯁꯦ ꯃꯁꯤꯗ ꯑꯩꯈꯣꯏꯒꯤ ꯃꯅꯤꯄꯨꯔ ꯊꯨꯒꯥꯏꯅꯕꯒꯤ ꯋꯥꯐꯝ ꯍꯥꯞꯄꯗꯧꯅ ꯎꯍꯜꯂꯦꯕ ꯃꯌꯥꯝꯗ꯫ ꯃꯁꯤ ꯑꯣꯟꯊꯣꯛꯅ ꯑꯩꯈꯣꯏꯒꯤ ꯂꯥꯏꯕꯛ ꯊꯤꯕ ꯄꯣꯠ ꯑꯃꯅꯦꯕ꯫ ꯑꯩꯈꯣꯏꯅ ꯚꯥꯔꯠꯇ ꯌꯥꯎꯔꯤꯕꯁꯦ ꯚꯥꯔꯠ ꯕꯔꯁ ꯁꯦꯝꯕꯒꯤ ꯏꯍꯥꯟ ꯍꯥꯟꯕ ꯄ꯭ꯔꯖꯥ ꯑꯣꯏꯅ ꯚꯥꯔꯠ ꯂꯤꯡꯈꯠꯄꯗ ꯑꯩꯈꯣꯏ ꯁꯔꯨꯛ ꯌꯥꯔꯛꯄ ꯂꯩꯕꯥꯛꯅꯤ꯫ ꯃꯗꯨꯒꯤꯗꯃꯛꯇ ꯑꯩꯈꯣꯏꯒꯤ ꯅꯤꯡꯇꯝꯕ, ꯃꯗꯨꯒꯤꯗꯃꯛꯇ ꯑꯩꯈꯣꯏꯒꯤ ꯂꯝ, ꯃꯗꯨꯒꯤꯗꯃꯛꯇ ꯑꯩꯈꯣꯏꯒꯤ ꯁꯪꯕꯤꯙꯥꯟ, ꯃꯗꯨꯒꯤꯗꯃꯛꯇ ꯑꯩꯈꯣꯏꯒꯤ ꯀꯣꯟꯁꯇꯤꯇ꯭ꯌꯨꯁꯟꯗꯣ ꯑꯩꯈꯣꯏ ꯚꯥꯔꯠꯀꯤ ꯑꯩꯈꯣꯏꯒꯤ ꯃꯔꯖꯔ ꯑꯦꯒ꯭ꯔꯤꯃꯦꯟꯗꯣ ꯑꯗꯨꯗ ꯑꯩꯈꯣꯏꯒꯤ ꯃꯔꯖ ꯇꯧꯕꯗ ꯑꯗꯨꯃꯥꯏꯅ ꯌꯥꯎꯈ꯭ꯔꯕꯅꯦꯕ꯫ ꯑꯗꯨ ꯑꯩꯈꯣꯏꯅ ꯉꯁꯤ ꯚꯥꯔꯠꯇ ꯌꯥꯎꯔꯤꯁꯦ ꯃꯅꯤꯄꯨꯔ ꯊꯨꯒꯥꯏꯅꯕ ꯅꯠꯇꯦꯕ꯫ ꯃꯅꯤꯄꯨꯔꯒꯤ ꯂꯝꯁꯦ, it is not the land of their forefather property. ये आपका माँ बाप का दौलत नहीं है. ꯂꯩꯉꯥꯛꯄꯒꯤ ꯔꯦꯁꯄꯣꯟꯁꯤꯕꯤꯂꯤꯇꯤꯗꯨ ꯂꯧꯕ, ꯃꯗꯨꯅ ꯁꯦꯝꯈꯤꯕ ꯂꯝꯗꯝ ꯑꯃꯅꯦꯕ꯫ ꯃꯗꯣ ꯚꯥꯔꯠꯇ ꯌꯥꯎꯔꯀꯥꯟꯗ ꯚꯥꯔꯠꯀꯤ ꯂꯨꯆꯤꯡꯕꯁꯤꯡꯅ ꯀꯅꯥꯒꯨꯝꯕ ꯀꯥꯡꯕꯨ ꯈꯔꯒꯤ ꯃꯅꯤꯄꯨꯔ ꯊꯨꯒꯥꯏꯅꯤ ꯍꯥꯏꯔꯒꯗꯤ, ꯉꯁꯤꯗꯤ ꯆꯍꯤ ꯂꯤꯁꯤꯡ ꯀꯌꯥꯗꯒꯤ ꯂꯝꯗꯝꯁꯤꯗ ꯄꯣꯛꯈ꯭ꯔꯕ ꯑꯩꯈꯣꯏꯒꯤ ꯏꯄꯥ ꯏꯄꯨꯁꯤꯡꯒꯤ ꯏꯅ, ꯊꯧꯅꯥꯅ, ꯂꯤꯡꯖꯦꯜꯅ ꯁꯦꯝꯒꯠꯂꯛꯄ, ꯃꯗꯨꯒ ꯂꯣꯏꯅꯕ ꯏꯁꯥꯅ ꯏꯁꯥꯕꯨ ꯂꯩꯉꯥꯛꯄꯒꯤ ꯔꯦꯁꯄꯣꯟꯁꯤꯕꯤꯂꯤꯇꯤꯗꯨ ꯂꯧꯕ, ꯃꯗꯨꯅ ꯁꯦꯝꯈꯤꯕ ꯂꯝꯗꯝ ꯑꯃꯅꯦꯕ꯫